ꯉꯁꯤ ꯄꯥꯃꯦꯜꯒ ꯆꯦꯟꯅꯕ ꯊꯥꯅꯈꯤꯕ ꯅꯨꯃꯤꯠꯇꯨꯅꯤ꯫ ꯅꯨꯃꯤꯠꯁꯤ ꯑꯣꯏꯕꯅꯔꯥ ꯍꯦꯟꯖꯥꯗꯨ ꯃꯁꯥꯗꯨ ꯂꯩꯇꯥꯐꯝ ꯈꯪꯖꯗꯦ꯫ ꯑꯩꯁꯤꯕꯨ ꯅꯨꯡꯉꯥꯏꯔꯤꯔꯣ ꯅꯨꯡꯉꯥꯏꯇ꯭ꯔꯤꯔꯣ? ꯏꯁꯥꯁꯤꯅ ꯃꯔꯣꯜ ꯑꯃ ꯄꯥꯝꯕꯣꯝꯅꯤꯅ ꯄꯪꯆꯣꯡꯗ ꯆꯣꯡꯏ꯫ ꯑꯩꯅ ꯂꯣꯟꯅ ꯇꯧꯗꯧꯔꯤꯕ ꯊꯕꯛꯁꯤꯕꯨ ꯌꯥꯝꯅ ꯂꯥꯜꯂꯕ꯭ꯔꯥ ꯈꯪꯗꯦ꯫ ꯊꯥꯁꯅꯥ ꯆꯪꯂꯛꯄꯒ ꯃꯄꯥ ꯍꯦꯛ ꯆꯥꯅꯩ꯫ ꯍꯦꯟꯖꯥꯗꯨ ꯏꯊꯛ ꯊꯛꯀꯠꯅ, "ꯏꯃꯥ, ꯉꯁꯤ ꯀꯩ ꯅꯨꯃꯤꯠꯅꯣ?" "ꯌꯨꯝꯖꯀꯩꯁꯅꯦ, ꯀꯩꯗꯧꯔꯒꯦ?" "ꯀꯩꯁꯨ ꯇꯧꯗꯦ, ꯁꯨꯝ ꯍꯪꯕꯅꯦ꯫" ꯊꯥꯁꯅꯥ ꯃꯆꯥꯒꯤ ꯃꯅꯥꯛꯇ ꯇꯞꯅ ꯐꯝꯊꯔꯛꯇꯨꯅ ꯍꯦꯟꯖꯥꯗ ꯑꯣꯟꯁꯤꯟꯗꯨꯅ ꯍꯥꯏꯔꯛꯏ, "ꯌꯦꯡꯉꯣꯏ, ꯃꯄꯥꯟ ꯏꯄꯥꯟ ꯊꯣꯛꯄꯗ ꯆꯦꯛꯁꯤꯟꯅ ꯂꯩꯌꯨ꯫ ꯍꯟꯗꯛ ꯅꯨꯃꯤꯠ ꯈꯔꯅꯤꯁꯦ ꯗꯤꯡꯀꯨꯗꯨ ꯁ꯭ꯋꯥꯏꯗ ꯀꯣꯏꯆꯥ ꯆꯥꯔꯒ ꯂꯩꯕ ꯎꯏ꯫ ꯈꯖꯤꯛꯇꯗ ꯁꯣꯏꯅꯅꯤꯀꯣ꯫" ꯍꯦꯟꯖꯥ ꯄꯥꯈꯠꯅ ꯈꯨꯝꯂꯛꯏ, "ꯍꯧꯖꯤꯛꯁꯨ ꯂꯩꯍꯧꯕ꯭ꯔꯥ, ꯏꯃꯥ?" "ꯂꯩꯍꯧꯗꯦ꯫ ꯈꯪꯗꯦ, ꯁꯤꯒꯤ ꯃꯇꯝꯁꯤꯗꯒꯤ ꯅꯨꯃꯤꯠ ꯇꯥꯔꯛꯄ ꯊꯦꯡꯂꯕ ꯐꯥꯎꯕ ꯑꯗꯨꯝ ꯂꯩ꯫ ꯅꯪ ꯀꯀꯥ ꯕꯣꯆꯥꯍꯣꯏꯒꯤ ꯌꯨꯒꯤ ꯚꯦꯟꯗꯔꯗꯁꯨ ꯈꯔ ꯇꯣꯏꯔ ꯃꯥꯜꯂꯦ ꯆꯪꯉꯛꯏꯁꯦ꯫ ꯏꯃꯥꯗꯤ ꯃꯪ ꯍꯥꯒ ꯅꯨꯡꯉꯥꯏꯇꯦ꯫ ꯑꯗꯨꯅꯅꯦ, ꯅꯪꯕꯨ ꯐꯠꯇ ꯅꯨꯡꯗ ꯊꯣꯛꯈꯤꯒꯗ꯭ꯔꯥ ꯍꯥꯏꯅ ꯏꯃꯥ ꯌꯥꯝꯅ ꯄꯥꯈꯠꯂꯤ꯫" ꯍꯦꯟꯖꯥ ꯃꯊꯃꯣꯏꯗꯗꯤ ꯃꯥꯅ ꯈꯟꯖꯔꯤꯕꯗꯨ ꯅꯤꯡꯕ ꯊꯨꯡꯂꯔꯣꯏꯗ꯭ꯔꯥ ꯈꯜꯂꯤ꯫ ꯃꯃꯥꯒꯤ ꯃꯃꯥꯡꯗꯗꯤ ꯇꯧꯁꯤꯟꯅꯗꯨꯅ ꯈꯨꯝꯂꯛꯏ, "ꯀꯩꯁꯨ ꯇꯧꯔꯣꯏꯁꯦ, ꯑꯩꯈꯣꯏꯅ ꯍꯦꯟꯅ ꯄꯥꯈꯟ ꯈꯟꯖꯤꯟꯕꯒ ꯆꯞ ꯃꯥꯟꯅꯔꯦ꯫" ꯑꯁꯨꯝꯅ ꯅꯨꯃꯤꯠꯇꯨꯒꯤ ꯅꯨꯃꯤꯗꯥꯡ ꯋꯥꯏꯔꯝ ꯇꯥꯔꯛꯄꯗꯨꯗ ꯄꯥꯃꯦꯜ ꯃꯌꯨꯝꯗꯒꯤ ꯊꯣꯛꯂꯛꯏ꯫ ꯄꯥꯃꯦꯜꯅ ꯌꯧꯔꯛꯂꯦ ꯍꯥꯏꯕ ꯄꯥꯎ ꯇꯥꯕꯗ ꯍꯦꯟꯖꯥ ꯇꯨꯃꯤꯟꯅ ꯃꯌꯨꯝꯗꯒꯤ ꯊꯣꯛꯂꯛꯏ꯫ ꯍꯦꯟꯖꯥ ꯊꯨꯅ ꯒꯥꯔꯤꯗ ꯇꯣꯡꯈꯠꯇꯨꯅ ꯇꯨꯡ ꯃꯥꯡ ꯌꯦꯡꯂꯒ, "ꯊꯨꯅ ꯊꯧꯔꯣ, ꯁ꯭ꯋꯥꯏꯗ ꯀꯨꯏꯅ ꯂꯩꯒꯨꯝꯁꯦꯕ, ꯃꯇꯝ ꯐꯠꯇꯤꯌꯦ꯫" ꯄꯥꯃꯦꯜꯗꯤ ꯏꯉꯛ ꯉꯛꯅ ꯒꯥꯔꯤꯗꯨ ꯀꯟꯅ ꯊꯧꯔꯤ꯫ ꯀꯩ ꯀꯤꯗꯨꯅ ꯆꯦꯜꯂꯛꯂꯒ ꯁꯑꯣꯝ ꯑꯣꯛꯅꯩ ꯍꯥꯏꯕꯗꯨꯒ ꯆꯞ ꯃꯥꯟꯅꯈ꯭ꯔꯦ꯫ ꯍꯦꯟꯖꯥꯍꯣꯏꯒꯤ ꯃꯅꯥꯛꯇ ꯆꯤꯡ ꯂꯝꯕꯤ ꯑꯃ ꯂꯩ꯫ ꯃꯗꯨ ꯐꯥꯎꯗꯣꯛꯇꯨꯅ ꯆꯠꯄꯗ ꯂꯝꯕꯤ ꯇꯪꯈꯥꯏ ꯑꯃ ꯍꯦꯟꯅ ꯁꯝꯕꯅꯤ꯫ ꯃꯈꯣꯏ ꯑꯅꯤ ꯑꯁꯝꯕ ꯂꯝꯕꯤ ꯊꯤꯔꯛꯄꯗ ꯆꯤꯡ ꯂꯝꯕꯤꯗꯨꯗ ꯂꯥꯛꯄꯅꯤ꯫ ꯀꯅꯥꯁꯨ ꯄꯥꯛꯅ ꯆꯠꯅꯗꯦ꯫ ꯗꯤꯡꯀꯨꯗꯨ ꯃꯥꯒꯤ ꯃꯤꯑꯣꯏ ꯈꯔꯒ ꯂꯝꯕꯤꯗ ꯒꯥꯔꯤ ꯈꯥꯝꯖꯤꯟꯗꯨꯅ ꯂꯩꯔꯝꯕꯗꯨ ꯎꯕꯗ ꯍꯦꯟꯖꯥꯁꯨ ꯊꯛꯀꯠꯅ, ꯀꯩꯅꯣ ꯃꯣꯏꯅ ꯇꯧꯔꯤꯁꯤꯕꯣ?" ꯄꯥꯃꯦꯜ ꯃꯃꯤꯠ ꯍꯥꯏꯐꯦꯠ ꯁꯨꯛꯇꯨꯅ ꯃꯄꯥꯟꯗ ꯂꯩꯔꯤꯕ ꯃꯤꯑꯣꯏꯁꯤꯡꯗꯨꯗ ꯌꯦꯡꯂꯤ꯫ "ꯀꯅꯥ ꯀꯅꯥꯅꯣꯅꯦ ꯂꯝꯕꯤꯁꯤꯗ ꯃꯊꯧ ꯏꯔꯩ ꯂꯩꯇꯗꯧꯅ?" ꯍꯦꯟꯖꯥꯗꯤ ꯇꯧꯔꯤꯕꯗꯨ ꯚꯥꯞ ꯇꯥꯏ꯫ ꯄꯥꯃꯦꯜ ꯃꯀꯣꯛꯇꯨ ꯊꯤꯟꯗꯣꯛꯂꯒ ꯃꯈꯣꯟꯗꯨ ꯀꯟꯇꯛꯅ ꯂꯥꯎꯏ꯫ "ꯑꯩꯈꯣꯏꯁꯨ ꯈꯤꯇ ꯂꯥꯛꯆꯒꯦꯗꯅ꯫ ꯂꯝꯕꯤꯁꯤꯗ ꯒꯥꯔꯤꯗꯨ ꯐꯩꯖꯤꯜꯂꯒ ꯈꯥꯝꯃꯤꯗꯨꯕꯨ ꯀꯩ ꯂꯩꯔꯒꯦ?" ꯅꯨꯄꯥ ꯑꯃ ꯊꯨꯅ ꯄꯥꯃꯦꯜꯒꯤ ꯒꯥꯔꯤ ꯃꯅꯥꯛꯇ ꯆꯪꯂꯛꯂꯒ, "ꯍꯥꯏꯐꯦꯠꯇ ꯀꯨꯝꯊꯔꯛꯄ ꯌꯥꯒꯗ꯭ꯔꯣ?" ꯄꯥꯃꯦꯜ ꯉꯛꯅ, "ꯀꯩꯒꯤꯅꯣ?" "ꯑꯩꯈꯣꯏꯁꯦ ꯊꯦꯡꯉꯕꯅꯦ, ꯃꯤꯒꯤ ꯃꯇꯝ ꯃꯥꯡꯍꯟꯒꯅꯨ, ꯂꯝꯕꯤꯁꯦ ꯑꯝꯇ ꯊꯥꯗꯣꯛꯑꯣ꯫" ꯅꯨꯄꯥꯗꯨꯅ ꯅꯝꯐꯨꯗ ꯒꯥꯔꯤꯒꯤ ꯊꯣꯡꯗꯣ ꯍꯥꯡꯗꯣꯛꯂꯒ, "ꯃꯤꯅ ꯀꯨꯝꯃꯛꯑꯣ ꯍꯥꯏꯔꯗꯤ ꯂꯦꯝꯅ ꯀꯨꯝꯊꯔꯛꯀꯗꯕ꯫" ꯁꯤ ꯍꯥꯏꯔꯒ ꯄꯥꯃꯦꯜꯗꯨ ꯆꯤꯡꯊꯩ꯫ "ꯍꯣꯏ, ꯈꯨꯠ ꯁꯥꯗꯤ ꯌꯥꯎꯔꯛꯀꯅꯨ꯫ ꯅꯣꯏꯅ ꯁꯥꯟꯅꯁꯦ ꯍꯥꯏꯕ ꯋꯥꯔꯤꯗꯨ ꯐꯖꯅ ꯁꯥꯟꯅꯁꯦ꯫" ꯄꯥꯃꯦꯜꯗꯨ ꯁꯣꯔꯣ ꯁꯣꯔꯣ ꯂꯥꯛꯇꯨꯅ ꯆꯤꯡꯗꯨꯅ ꯄꯨꯁꯤꯜꯂꯒ ꯗꯤꯡꯀꯨꯒꯤ ꯃꯃꯥꯡꯗ ꯂꯦꯞꯍꯜꯂꯤ꯫ ꯗꯤꯡꯀꯨ ꯃꯃꯥꯏ ꯃꯃꯤꯠ ꯂꯣꯏꯅ ꯌꯦꯠꯁꯤꯜꯂꯒ ꯃꯤꯇꯣꯞ ꯑꯃꯒꯨꯝ ꯍꯥꯏꯔꯛꯏ, "ꯀꯥꯏꯗꯅꯣ ꯅꯣꯏꯅ ꯆꯠꯇꯣꯏꯁꯦ?" ꯄꯥꯃꯦꯜ ꯊꯨꯅ, "ꯑꯩꯈꯣꯏ ꯌꯨꯝꯗꯒꯤ ꯊꯣꯛꯂꯛꯄꯅꯦ꯫ ꯄꯨꯟꯁꯤꯒꯤ ꯑꯣꯏꯅ ꯂꯩꯃꯤꯟꯅꯔꯒꯦ ꯍꯥꯏꯅ ꯏꯁꯥ ꯏꯁꯥ ꯌꯥꯅꯗꯨꯅ ꯊꯣꯛꯂꯛꯂꯕꯅꯦ꯫" ꯗꯤꯡꯀꯨ ꯈꯨꯗꯛꯇ ꯐꯠ ꯂꯥꯎꯅ ꯁꯥꯎꯒꯠꯂꯛꯂꯒ, "ꯀꯔꯤꯕ ꯍꯧꯖꯤꯛꯀꯤꯗꯣ?" ꯍꯥꯏꯔꯒ ꯈꯨꯇꯨꯝꯅ ꯄꯣꯞ ꯄꯣꯞ ꯊꯤꯟꯖꯤꯜꯂꯤ꯫ ꯍꯦꯟꯖꯥ ꯇꯧꯅꯔꯤꯕ ꯃꯇꯧꯗꯨ ꯎꯕꯗ ꯊꯨꯅ ꯆꯦꯟꯁꯤꯜꯂꯛꯇꯨꯅ ꯅꯨꯄꯥꯁꯤꯡꯗꯨꯕꯨ ꯆꯤꯡꯊꯣꯛꯇꯨꯅ ꯈꯥꯝꯖꯔꯛꯏ꯫ "ꯀꯩꯅꯣ ꯅꯣꯏ ꯇꯧꯏꯁꯤꯕꯣ? ꯁꯦ, ꯁꯤꯟꯅꯕ ꯇꯥꯔꯦ, ꯑꯝꯇ ꯊꯥꯗꯣꯛꯑꯣ!" "ꯅꯨꯄꯤ, ꯅꯪ ꯉꯁꯥꯏꯗ ꯂꯩꯌꯣ!" ꯍꯥꯏꯔꯒ ꯅꯨꯄꯥ ꯑꯃꯅ ꯂꯥꯛꯇꯅ ꯏꯜꯂꯛꯄꯗꯨꯗ ꯍꯦꯟꯖꯥꯗꯣ ꯈꯔ ꯍꯟꯗꯣꯛꯂꯒ ꯇꯥꯏ꯫ ꯃꯗꯨ ꯎꯕꯗ ꯄꯥꯃꯦꯜꯗꯨ ꯁꯥꯎꯔꯛꯇꯨꯅ ꯅꯨꯄꯥꯁꯤꯡꯗꯨ ꯑꯃꯃꯝꯇ ꯑꯣꯏꯅ ꯐꯨꯊꯕ ꯍꯧꯔꯛꯏ꯫ "ꯅꯣꯏ ꯈꯔ ꯄꯨꯟꯁꯤꯜꯂꯒ ꯒꯦꯡ ꯁꯥꯔꯤꯗꯣ ꯀꯩꯒꯤꯅꯣ? ꯅꯣꯏ ꯍꯧꯖꯤꯛ ꯄꯨꯂꯤꯁꯇ ꯂꯣꯏꯅ ꯍꯥꯏꯗꯣꯛꯑꯣ ꯍꯥꯏꯕ꯭ꯔꯣ?" ꯗꯤꯡꯀꯨ ꯍꯣꯏꯒꯤ ꯀꯥꯡꯕꯨꯗꯨ ꯃꯍꯩ ꯃꯍꯩ ꯃꯊ꯭ꯋꯥꯏ ꯍꯤꯡꯅꯕ ꯆꯦꯟꯅꯈꯤꯕ ꯌꯥꯎꯔꯦ꯫ ꯗꯤꯡꯀꯨꯗꯤ ꯍꯦꯟꯖꯥꯕꯨ ꯄꯨꯈꯤꯒꯗꯧꯔꯦ ꯈꯟꯕꯗ ꯁꯥꯎꯅꯤꯡꯅ ꯃꯆꯤ ꯂꯦꯡꯗꯅ ꯄꯥꯃꯦꯜꯗ ꯈꯥꯅ ꯌꯦꯡꯗꯨꯅ ꯂꯩꯈ꯭ꯔꯦ꯫ ꯄꯥꯃꯦꯜ ꯗꯤꯡꯀꯨꯅꯤ ꯈꯪꯂꯝꯂꯕꯗꯤ ꯐꯩ, ꯃꯃꯥꯏꯗꯨ ꯂꯣꯏꯅ ꯈꯨꯝꯖꯤꯟꯕꯅ ꯃꯤ ꯑꯇꯣꯞꯄ ꯑꯣꯏꯅ ꯎꯕꯅꯤ꯫ ꯄꯥꯃꯦꯜꯁꯨ ꯃꯃꯤꯠ ꯈꯥꯅ ꯌꯦꯡꯂꯗꯨꯅ, ꯁꯨꯃꯥꯏꯅ ꯂꯝꯕꯤ ꯂꯝꯖꯥꯎꯗ ꯑꯀꯟ ꯑꯔꯤꯡ ꯁꯥꯗꯣꯏ ꯁꯔꯨꯛ ꯅꯃꯥ ꯅꯄꯥꯒꯤ ꯃꯇꯦꯡ ꯄꯥꯡꯗꯅ ꯂꯩꯔꯨꯆꯣꯅꯦꯍꯦ꯫" ꯁꯤ ꯍꯥꯏꯔꯒ ꯍꯦꯟꯖꯥꯕꯨ ꯆꯤꯡꯈꯠꯄꯤꯗꯨꯅ ꯒꯥꯔꯤꯗ ꯐꯖꯅ ꯐꯝꯍꯜꯂꯒ ꯒꯥꯔꯤꯗꯨ ꯊꯧꯈ꯭ꯔꯦ꯫ ꯗꯤꯡꯀꯨ ꯁꯥꯎꯅ ꯌꯦꯡꯂꯒ ꯂꯩꯍꯧꯏ꯫ "ꯑꯣ, ꯍꯦꯟꯖꯥ, ꯅꯪ ꯅꯨꯡꯉꯥꯏꯔꯕ ꯅꯠꯇ꯭ꯔꯥ? ꯐꯩ, ꯐꯩ꯫ ꯑꯗꯨꯗꯤ ꯅꯪꯒꯤ ꯅꯨꯡꯉꯥꯏꯕ ꯃꯔꯛꯇꯨꯗ ꯄꯤꯔꯥꯡ ꯁꯤꯟꯊꯔꯣꯅꯦ꯫ ꯁꯤꯗꯒꯤ ꯑꯩꯅ ꯅꯪꯕꯨ ꯅꯨꯡꯉꯥꯏꯅ ꯁꯨꯡꯊꯝ ꯊꯝꯃꯣꯏ꯫ ꯅꯪꯅ ꯀꯞꯄ ꯎꯔꯒ ꯑꯩꯅ ꯍꯔꯥꯎꯅ ꯅꯣꯛꯀꯗꯕꯅꯦ꯫" ꯁꯤ ꯍꯥꯏꯔꯒ ꯃꯥꯒꯤ ꯃꯤꯁꯤꯡꯗꯨ ꯐꯣꯟ ꯇꯧꯗꯨꯅ ꯑꯃꯃꯝ ꯀꯧꯈ꯭ꯔꯦ꯫ ꯁꯣꯝꯗ ꯍꯦꯟꯖꯥ ꯄꯥꯈꯠꯅ ꯄꯥꯃꯦꯜꯗ ꯌꯦꯡꯂꯒ, "ꯏ ꯂꯣꯏꯅ ꯊꯣꯛꯑꯦ ꯃꯥꯏꯗꯣ꯫ ꯌꯥꯅꯤ, ꯑꯩꯈꯣꯏ ꯑꯃꯨꯛꯇ ꯃꯐꯝ ꯆꯥꯅ ꯂꯩꯈꯤꯁꯦ꯫ ꯅꯪ ꯌꯨꯝꯗꯩ ꯊꯣꯛꯂꯛꯄꯁꯦ ꯏꯃꯥꯍꯣꯏ ꯈꯪꯍꯧꯕ꯭ꯔꯥ?" ꯍꯦꯟꯖꯥ ꯀꯤꯅ ꯃꯉꯛꯇꯣ ꯍꯥꯏꯔꯒ, "ꯈꯪꯍꯧꯗꯦ꯫ ꯕꯕꯥꯁꯨ ꯏꯃꯥꯁꯨ ꯂꯣꯏꯅ ꯂꯩꯍꯧꯋꯦ꯫ ꯑꯩ ꯇꯟꯖꯥ ꯌꯦꯡꯂꯒ ꯆꯦꯟꯊꯣꯔꯛꯄꯅꯦ꯫" ꯍꯦꯟꯖꯥ ꯃꯅꯨꯡ ꯀꯟꯕꯤ ꯑꯃꯒꯨꯝ ꯗꯤꯡꯀꯨꯒꯤ ꯄꯥꯎ ꯃꯆꯦꯠ ꯑꯃ ꯐꯥꯎꯕ ꯂꯤꯊꯣꯛꯇ꯭ꯔꯦ꯫ ꯑꯁꯨꯝꯅ ꯍꯣꯇꯦꯜ ꯑꯃꯗ ꯃꯈꯣꯏ ꯑꯅꯤꯗꯨ ꯂꯩꯃꯤꯟꯅꯔꯦ꯫ ꯌꯨꯝꯗ ꯄꯥꯎ ꯄꯤꯗꯕ ꯅꯨꯡꯉꯥꯏꯇꯦ ꯍꯥꯏꯅꯗꯤ ꯈꯜꯂꯤ꯫ ꯄꯥꯃꯦꯜ ꯑꯃꯨꯛꯁꯨ ꯆꯤꯡꯅꯕ ꯀꯣꯛꯂꯦ꯫ ꯍꯧꯖꯤꯛꯇꯤ ꯃꯥꯅ ꯄꯥꯝꯖꯕ ꯅꯨꯄꯤ ꯑꯃ ꯄꯨꯔꯛꯇꯨꯅ ꯂꯩꯔꯕꯅꯤꯅ ꯃꯃꯥꯅ ꯀꯔꯤꯁꯨ ꯅꯨꯡꯉꯥꯏꯇꯕ ꯄꯣꯛꯂꯔꯣꯏ ꯍꯥꯏꯅ ꯈꯟꯈ꯭ꯔꯦ꯫ ꯈꯨꯗꯛꯇ ꯃꯃꯥꯗ ꯀꯣꯜ ꯇꯧꯗꯨꯅ ꯃꯈꯣꯏꯒꯤ ꯂꯩꯐꯝꯗ ꯂꯥꯛꯎ ꯍꯥꯏꯅ ꯀꯣꯜ ꯇꯧꯈꯤꯒꯦ ꯇꯧꯏ꯫ ꯑꯗꯨꯕꯨ ꯍꯦꯟꯖꯥꯅ ꯌꯥꯅꯤꯡꯂꯝꯗꯦ꯫ ꯀꯩꯁꯨ ꯅꯠꯇꯕꯗ ꯍꯣꯇꯦꯜꯗꯨꯗ ꯈꯠꯅ ꯆꯩꯅꯕ ꯊꯣꯛꯄꯗꯨ ꯃꯥ ꯇꯁꯦꯡꯅ ꯄꯥꯝꯗꯕꯅꯤ꯫ "ꯀꯣꯟꯅ ꯇꯧꯕ ꯌꯥꯔꯣꯏꯗ꯭ꯔꯣ? ꯍꯧꯖꯤꯛ ꯅꯠꯇ꯭ꯔꯁꯨ?" ꯄꯥꯃꯦꯜ ꯀꯩꯁꯨ ꯈꯟꯗꯅ ꯈꯨꯝꯂꯛꯏ꯫ "ꯀꯩꯁꯨ ꯀꯥꯏꯗꯦꯗ꯫ ꯍꯧꯖꯤꯛ ꯍꯥꯏꯔꯁꯨ, ꯍꯣꯔꯦꯟ ꯍꯥꯏꯔꯁꯨ ꯆꯞ ꯃꯥꯟꯅꯗ꯭ꯔꯣ? ꯍꯧꯖꯤꯛꯄꯨ ꯅꯪ ꯀꯅꯥꯃꯨꯛ ꯀꯤꯔꯤꯒꯦ?" ꯍꯦꯟꯖꯥ ꯇꯞꯅ ꯃꯥꯒꯤ ꯐꯝꯐꯝꯗ ꯐꯝꯗꯨꯅ ꯂꯩꯈ꯭ꯔꯦ꯫ ꯄꯥꯃꯦꯜ ꯀꯣꯜꯗꯨ ꯇꯧꯈ꯭ꯔꯦ꯫ ꯃꯃꯥꯗ ꯅꯨꯄꯤ ꯆꯦꯜꯂꯛꯄꯒꯤ ꯋꯥꯔꯣꯜ ꯄꯨꯝꯕ ꯍꯥꯏꯔꯕ ꯃꯇꯨꯡ ꯃꯃꯥ ꯂꯥꯛꯅꯕ ꯍꯥꯏꯈ꯭ꯔꯦ꯫ ꯄꯃꯥ ꯁꯥꯎꯅꯤꯡꯕꯅ ꯑꯥ ꯌꯧꯔꯦ꯫ ꯈꯨꯗꯛꯇ ꯗꯁꯨꯗ ꯀꯣꯜ ꯇꯧꯏ꯫ ꯗꯁꯨꯁꯨ ꯏ ꯀꯥꯔꯦ꯫ "ꯑꯩꯅ ꯍꯥꯏꯖꯗ꯭ꯔꯣ, ꯂꯨꯍꯣꯡꯕꯁꯦ ꯏꯆꯦꯃ ꯍꯣꯏꯅ ꯈꯔ ꯍꯛꯆꯤꯟꯅ ꯂꯧꯕꯤꯒꯗꯕꯅꯤ ꯍꯥꯏꯕꯗꯣ? ꯍꯧꯖꯤꯛꯇꯤ ꯀꯔꯤ ꯁꯥꯔꯒꯦ? ꯑꯩꯈꯣꯏꯗꯤ ꯀꯔꯤꯃꯠꯇ ꯍꯦꯛ ꯉꯝꯖꯔꯔꯣꯏ꯫" ꯄꯃꯥ ꯋꯥꯈꯜ ꯂꯩꯇꯥꯐꯝ ꯈꯪꯗꯅ, "ꯍꯧꯖꯤꯛꯃꯛ ꯅꯨꯄꯤ ꯃꯌꯨꯝꯗꯨꯗ ꯆꯠꯇꯨꯅ ꯃꯃꯥꯗꯨꯗ ꯈꯔ ꯊꯤꯅ ꯆꯩꯕ ꯄꯥꯝꯃꯤ꯫ ꯅꯨꯃꯤꯗꯥꯡ ꯑꯣꯏꯗ꯭ꯔꯤꯉꯩꯁꯤꯗ ꯑꯅꯤꯁꯦ ꯈꯥꯏꯗꯣꯛꯍꯧꯕꯅ ꯆꯨꯝꯒꯅꯤ ꯈꯜꯂꯦ ꯏꯆꯦꯗꯤ꯫" ꯗꯁꯨꯁꯨ ꯁꯤꯡꯅ ꯋꯥ ꯄꯥꯡꯁꯤꯜꯂꯛꯏ꯫ "ꯏꯆꯦꯃ, ꯂꯥꯛꯄꯤꯔꯣ, ꯑꯩꯒ ꯄꯨꯟꯅ ꯆꯠꯃꯤꯟꯅꯁꯤ꯫" ꯄꯃꯥ ꯗꯁꯨꯕꯨ ꯂꯧꯈꯠꯂꯨꯔꯒ ꯍꯦꯟꯖꯥꯍꯣꯏꯒꯤ ꯌꯨꯝꯗ ꯂꯥꯛꯏ꯫ ꯗꯁꯨꯗꯤ ꯃꯄꯥꯟꯗ ꯊꯅꯝꯂꯦ꯫ ꯁꯨꯃꯥꯡ ꯍꯦꯛ ꯌꯧꯕꯒ, "ꯑꯣ, ꯀꯅꯥ ꯀꯅꯥ ꯂꯩꯒꯦ? ꯂꯩꯔꯗꯤ ꯊꯣꯛꯄꯤꯔꯛꯑꯣ!" ꯈꯣꯟ ꯍꯥꯎꯇꯅ ꯃꯄꯥꯟꯗꯒꯤ ꯀꯧꯔꯛꯂꯤꯕꯗꯨ ꯇꯥꯔꯒ ꯊꯥꯁꯅꯥꯗꯤ ꯏꯉꯛ ꯉꯛꯅ ꯊꯣꯔꯛꯏ꯫ ꯃꯥ ꯇꯁꯦꯡꯅ ꯃꯆꯥꯅꯨꯄꯤ ꯆꯦꯟꯈ꯭ꯔꯦ ꯍꯥꯏꯕꯁꯤ ꯈꯪꯗꯕꯅꯤ꯫ ꯉꯁꯥꯏꯗꯒꯤ ꯐꯣꯟ ꯇꯧꯕ ꯆꯠꯇꯗꯨꯅ ꯂꯩꯔꯛꯄ ꯀꯨꯏꯔꯦ꯫ ꯊꯦꯡꯖꯤꯜꯂꯛꯄꯗꯨꯗ ꯃꯆꯥꯗꯨ ꯍꯜꯂꯛꯃꯟꯗ꯭ꯔꯦ ꯈꯟꯗꯨꯅ ꯅꯨꯡꯁꯥ ꯊꯤꯗꯨꯅ ꯂꯩꯔꯝꯕꯅꯤ꯫ ꯊꯥꯁꯅꯥ ꯄꯃꯥꯕꯨ ꯃꯁꯛ ꯈꯪꯗꯦ꯫ "ꯀꯅꯥ ꯍꯪꯕꯤꯕꯅꯣ?" ꯄꯃꯥ ꯈꯣꯟ ꯋꯥꯎꯔꯞꯅ ꯍꯦꯛꯇ ꯉꯥꯡꯂꯛꯏ꯫ "ꯁꯣꯝꯗ ꯏꯕꯦꯝꯃꯒꯤ ꯏꯆꯥꯅꯨꯄꯤꯗꯨꯅ ꯏꯆꯥꯅꯨꯄꯥꯗꯨꯗ ꯅꯝꯂꯩ ꯂꯩꯁꯤꯜꯂꯛꯑꯦ꯫ ꯉꯁꯥꯏꯗꯒꯤ ꯍꯟꯖꯤꯜꯂꯛꯇ꯭ꯔꯦ ꯈꯪꯂꯕꯗꯤ ꯊꯤ ꯈꯣꯠꯇꯨꯅ ꯇꯧꯗ꯭ꯔꯤꯕꯗꯨꯕꯨ ꯅꯪꯁꯨ ꯅꯆꯥꯅꯨꯄꯤꯗꯨꯅ ꯆꯦꯟꯕꯗꯨꯗ ꯅꯪꯒꯤ ꯈꯨꯖꯤꯟ ꯊꯧꯔꯥꯡꯒ ꯌꯥꯎꯔꯕꯥꯃꯦ?" ꯊꯥꯁꯅꯥ ꯉꯛꯅ, "ꯏꯅꯝꯃꯅ ꯇꯥꯛꯄꯤꯔꯤꯕꯁꯤ ꯑꯩ ꯚꯥꯞ ꯇꯥꯖꯗ꯭ꯔꯦ꯫ ꯑꯗꯨꯕꯨ ꯉꯥꯏꯁꯦꯟ ꯑꯃ ꯑꯣꯏꯅꯗꯤ ꯕꯦꯕꯥꯔ ꯂꯩꯅ ꯍꯥꯏꯖꯔꯤ꯫ ꯑꯩ ꯇꯁꯦꯡꯅ ꯍꯦꯟꯖꯥꯗꯨ ꯀꯗꯥꯏꯗ ꯊꯣꯛꯈꯤ ꯍꯥꯏꯕ ꯈꯪꯗꯕꯅꯤ꯫ ꯉꯁꯥꯏꯗꯒꯤ ꯂꯥꯛꯃꯟꯗ꯭ꯔꯦ ꯈꯟꯗꯨꯅ ꯂꯥꯏꯟ ꯂꯧꯐꯝ ꯊꯤꯔꯝꯕꯅꯤ꯫ ꯑꯗꯨꯕꯨ ꯏꯅꯝꯃꯍꯣꯏꯒꯤ ꯏꯆꯥꯅꯨꯄꯥꯗꯨꯅ ꯆꯦꯜꯂꯛꯂꯦ ꯍꯥꯏꯔꯕꯅꯤꯅ ꯁꯣꯔ ꯆꯥꯅꯤꯡ ꯇꯥꯕ ꯑꯃꯗꯤ ꯍꯣꯟꯗꯣꯛꯆꯈꯤꯒꯦ꯫" ꯄꯃꯥ ꯊꯥꯁꯅꯥꯒꯤ ꯃꯤ ꯎꯁꯤꯠꯇꯕ ꯋꯥꯉꯥꯡꯗꯨꯗ ꯆꯥꯟꯁ ꯂꯧꯔꯒ ꯋꯥ ꯉꯥꯡꯉꯛꯏ꯫ "ꯊꯦꯡꯅ ꯍꯟꯖꯤꯜꯂꯛꯇ꯭ꯔꯕꯁꯤ ꯐꯥꯎꯕ ꯊꯤꯗ꯭ꯔꯤꯁꯤꯅꯗꯤ ꯍꯥꯟꯅꯗꯩꯁꯨ ꯁꯨꯃꯥꯏꯅ ꯑꯗꯨꯝ ꯇꯧꯕ꯭ꯔꯣ ꯅꯪꯒꯤ ꯅꯆꯥꯅꯨꯄꯤꯁꯤꯕꯣ?" ꯊꯥꯁꯅꯥ ꯁꯥꯎꯅ, "ꯏꯅꯝꯃ, ꯋꯥꯒꯤ ꯋꯥ ꯆꯨꯝꯅ ꯁꯨꯝ ꯉꯥꯡꯕꯤꯌꯨ꯫ ꯇꯥꯕ ꯌꯥꯗꯕ ꯋꯥꯗꯤ ꯁ꯭ꯋꯥꯏꯗ ꯆꯟꯅꯐꯝ ꯂꯩꯇꯦ꯫" ꯄꯃꯥ ꯀꯣꯛꯇꯣꯟꯗ ꯍꯦꯛꯇ ꯂꯥꯛꯂꯛꯏ꯫ "ꯀꯔꯤ? ꯅꯪꯒꯤ ꯂꯨꯈꯥ ꯀꯣꯝꯒꯨꯝꯕ ꯏꯃꯨꯡꯁꯤꯗꯒꯤ ꯅꯨꯄꯤ ꯑꯃꯕꯨ ꯑꯩꯒꯤ ꯏꯆꯥ ꯏꯃꯧ ꯑꯣꯏꯅ ꯂꯧꯁꯤꯟꯒꯗꯕ ꯅꯠꯇꯦ꯫ ꯅꯉꯛ ꯑꯗꯨꯛ ꯍꯥꯏꯒꯠꯂꯤꯗꯨꯕꯨ ꯅꯪꯒꯤ ꯀꯔꯤ ꯅꯇꯤꯛ ꯂꯩꯗꯅꯅꯣ?" ꯊꯥꯁꯅꯥꯗꯤ ꯋꯥꯔꯧꯕ ꯑꯃ ꯌꯥꯎꯅ ꯈꯥ ꯆꯤꯛꯇꯨꯅ ꯃꯨꯛꯇꯨꯅ ꯈꯨꯝꯂꯛꯏ, "ꯏꯅꯝꯃꯅ ꯄꯥꯝꯕꯤꯗ꯭ꯔꯕꯅꯤꯅ ꯑꯩꯒꯤꯁꯨ ꯏꯆꯥꯗꯣ ꯏꯖꯠ ꯃꯥꯡꯂꯦ꯫ ꯆꯦꯜꯂꯨꯔꯕꯅꯤꯅ ꯍꯧꯖꯤꯛꯇꯤ ꯃꯃꯥ ꯑꯩꯁꯨ ꯅꯝꯗꯨꯅ ꯂꯩꯇꯕꯗꯤ ꯌꯥꯔꯔꯣꯏ ꯏꯆꯥꯅꯨꯄꯤꯗꯣ꯫" ꯑꯅꯤꯗꯣ ꯑꯀꯟꯕ ꯂꯥꯟ ꯊꯣꯛꯅꯔꯦ꯫ ꯁꯣꯝꯗ ꯄꯥꯃꯦꯜ ꯍꯦꯟꯖꯥꯗ ꯑꯣꯟꯁꯤꯜꯂꯒ, "ꯐꯤꯗꯣ ꯍꯣꯡꯗꯣꯛꯑꯣ, ꯑꯗꯨꯒ ꯐꯖꯅ ꯌꯨꯝꯗ ꯆꯠꯅꯕ꯫ ꯏꯃꯥꯁꯨ ꯁꯣꯏꯗꯅ ꯂꯥꯛꯑꯅꯤꯌꯦ꯫" ꯍꯦꯟꯖꯥ ꯃꯄꯤ ꯏꯔꯥ ꯆꯦꯟꯅ ꯄꯦꯔꯤ ꯄꯦꯔꯤ ꯇꯧꯗꯨꯅ, "ꯌꯥꯝꯕꯣꯡ, ꯌꯨꯝ ꯌꯧꯔꯒ ꯑꯩꯒꯤ ꯅꯥꯛꯇ ꯑꯗꯨꯝ ꯂꯩꯒꯗ꯭ꯔꯥ? ꯑꯩ ꯌꯥꯝ ꯆꯤꯡꯅꯩꯌꯦ꯫" ꯄꯥꯃꯦꯜꯁꯨ ꯅꯨꯡꯉꯥꯏꯇ ꯍꯦꯟꯖꯥꯒꯤ ꯃꯈꯨꯠꯇꯨ ꯀꯟꯅ ꯄꯥꯏꯁꯤꯜꯂꯛꯂꯒ, "ꯀꯩꯒꯤꯅꯣ ꯋꯥꯈꯜ ꯑꯗꯨꯛ ꯌꯥꯝꯅ ꯄꯤꯛꯁꯤꯜꯂꯤꯗꯤ? ꯑꯩꯒꯤꯅꯤ ꯍꯥꯏꯕꯗ ꯃꯇꯤꯛ ꯌꯥꯝꯅ ꯆꯥꯗꯕꯒꯤ ꯃꯑꯣꯡꯗꯣ ꯎꯠꯂꯛꯀꯅꯨꯀꯣ꯫ ꯑꯩꯁꯤꯕꯨ ꯑꯩꯍꯥꯛꯀꯤ ꯑꯣꯏꯖꯕ ꯊꯤꯕ ꯅꯨꯄꯥ ꯑꯃ ꯑꯣꯏꯅ ꯈꯜꯂꯕꯣ? ꯑꯗꯨꯒꯤ ꯊꯕꯛꯇꯣ ꯑꯩ ꯁꯨꯡꯇꯧ ꯇꯧꯔꯣꯏ꯫ ꯑꯩ ꯋꯥꯁꯛꯇꯨꯅ ꯍꯥꯏꯔꯤ, ꯁꯨꯡꯇꯧ ꯇꯧꯔꯣꯏ꯫" ꯍꯦꯟꯖꯥ ꯃꯄꯨꯛꯅꯤꯡ ꯂꯨꯝꯖꯅ ꯀꯞꯇꯨꯅ ꯄꯥꯃꯦꯜꯗ ꯀꯣꯟꯁꯤꯟꯖꯔꯛꯏ꯫ ꯉꯥꯏꯍꯥꯛꯀꯤ ꯃꯇꯨꯡ ꯄꯃꯥꯒꯤ ꯀꯣꯜ ꯑꯃ ꯂꯥꯛꯄꯗꯨꯗ ꯊꯨꯅ ꯄꯥꯏꯈꯠꯂꯤ, ꯑꯗꯨꯒ ꯀꯣꯜꯗꯨ ꯂꯥꯎꯗ ꯊꯥꯗꯣꯛꯇꯨꯅ ꯊꯝꯃꯤ꯫ ꯄꯥꯃꯦꯜ ꯃꯐꯤꯗꯨ ꯍꯣꯡꯗꯣꯛ ꯍꯣꯡꯗꯣꯛꯅ ꯋꯥꯔꯤ ꯁꯥꯟꯅꯕ ꯍꯧꯔꯛꯏ꯫ "ꯏꯃꯥꯒꯤ ꯏꯕꯨꯡꯉꯣ, ꯅꯪꯁꯦ ꯋꯥꯈꯜ ꯑꯣꯟꯊꯣꯛꯅ ꯌꯥꯎꯗꯦꯗꯀꯣ꯫ ꯅꯨꯄꯤꯗꯣ ꯍꯧꯖꯤꯛ ꯏꯕꯥꯅꯤ ꯆꯠꯇꯨꯅ ꯊꯤꯟꯗꯣꯛꯂꯨꯔꯁꯦ꯫ ꯍꯧꯖꯤꯛꯃꯛ ꯂꯣꯏꯁꯤꯟꯗꯨꯅ ꯂꯩꯔꯝꯃꯨꯀꯣ꯫" ꯍꯦꯟꯖꯥ ꯃꯃꯤꯠ ꯃꯅꯥ ꯂꯪꯊꯣꯛꯈ꯭ꯔꯦ꯫ ꯇꯞꯅ ꯃꯄꯤꯗꯨ ꯁꯤꯟꯊꯔꯛꯏ꯫ ꯅꯤꯡꯕ ꯀꯥꯏꯅ ꯄꯥꯃꯦꯜꯁꯨ ꯃꯃꯥꯅ ꯑꯗꯨꯝꯅ ꯍꯥꯏꯔꯛꯀꯅꯤ ꯈꯪꯂꯨꯗꯕꯅ ꯂꯥꯎꯗ ꯊꯥꯗꯣꯛꯂꯨꯕꯅꯤ꯫ ꯈꯨꯗꯛꯇ ꯀꯣꯜꯗꯨ ꯀꯛꯂꯒ ꯍꯦꯟꯖꯥꯕꯨ ꯃꯊꯥꯗ ꯀꯣꯟꯁꯤꯟꯕꯤꯗꯨꯅ ꯇꯞꯅ ꯇꯞꯅ ꯃꯀꯣꯛꯇ ꯅꯥꯟꯕꯤ꯫ "ꯃꯈꯣꯏ ꯃꯌꯥꯝꯅ ꯑꯩꯒꯤ ꯃꯥꯌꯣꯛꯇ ꯂꯣꯏꯅ ꯂꯩꯈ꯭ꯔꯁꯨ, ꯑꯩꯒꯤ ꯏꯊꯥꯗꯒꯤ ꯅꯪꯗꯤ ꯁꯨꯡꯊꯥ ꯊꯥꯗꯣꯛꯂꯣꯏ ꯍꯦꯟꯖꯥ꯫ ꯁꯦ, ꯅꯪ ꯀꯞꯀꯅꯨꯀꯣ꯫" ꯑꯅꯤꯗꯨ ꯊꯨꯅ ꯂꯣꯏꯁꯤꯜꯂꯒ ꯑꯇꯣꯞꯄ ꯀꯅꯥꯅꯁꯨ ꯈꯪꯂꯣꯏꯗꯕ ꯃꯐꯝ ꯑꯃꯗ ꯂꯣꯠꯅꯕ ꯍꯣꯇꯦꯜꯗꯨꯗꯒꯤ ꯊꯣꯛꯂꯛꯏ꯫ ꯄꯃꯥꯅ ꯂꯥꯛꯄꯗꯗꯤ ꯃꯆꯥꯅꯨꯄꯥꯍꯣꯏ ꯀꯅꯥꯁꯨ ꯂꯩꯔꯝꯗ꯭ꯔꯕꯗꯨꯗ ꯄꯥꯈꯠꯅ ꯀꯣꯜ ꯇꯧꯁꯤꯜꯂꯛꯏ꯫ ꯁ꯭ꯋꯤꯆ ꯑꯣꯐ ꯊꯝꯖꯤꯟꯗꯨꯅ ꯂꯩꯔꯝꯂꯦ꯫ ꯄꯃꯥ ꯁꯥꯎꯅ ꯈꯥ ꯆꯤꯛꯂꯒ, "ꯈꯖꯤꯛꯇꯗ ꯅꯥꯟꯊꯣꯛꯈꯤꯗꯀꯣ꯫ ꯑꯩꯒꯤ ꯏꯆꯥꯅꯨꯄꯥꯁꯤ ꯂꯣꯏꯔꯦ, ꯄꯨꯡꯂꯣꯏ ꯍꯦꯛ ꯂꯣꯏꯔꯦ ꯍꯥꯏꯔꯤꯁꯤꯅꯤ꯫ ꯄꯨꯡꯁꯨꯝ ꯍꯦꯛ ꯁꯨꯝꯈ꯭ꯔꯦ ꯍꯥꯏ ꯋꯥꯅꯤ꯫" ꯄꯃꯥꯒ ꯂꯥꯛꯃꯤꯟꯅꯔꯤꯕ ꯗ꯭ꯔꯥꯏꯚꯔꯗꯨꯅ ꯅꯥꯀꯟꯗꯒꯤ ꯐꯥꯊꯕꯤꯔꯛꯏ꯫ "ꯃꯦꯗꯥꯝ, ꯑꯝꯇ ꯇꯞꯊꯕꯤꯌꯨꯁꯦ꯫ ꯃꯤ ꯃꯃꯥꯡꯁꯤꯗ ꯌꯥ ꯌꯥ ꯂꯥꯡꯕꯁꯦ ꯌꯥꯝ ꯏꯀꯥꯏꯔꯦ꯫ ꯌꯨꯝꯗ ꯆꯠꯂꯒ ꯇꯞꯅ ꯏꯪꯅ ꯀꯩ ꯀꯩꯅꯣ ꯐꯒꯗꯕꯗꯣ ꯈꯟꯅꯔꯨꯔꯁꯦ꯫" ꯄꯃꯥꯗꯤ ꯁꯥꯎꯅ ꯃꯆꯤꯟꯗ ꯀꯩ ꯀꯩꯅꯣ ꯄꯉꯥꯡꯗ ꯉꯥꯡꯂꯒ ꯍꯣꯇꯦꯜꯗꯨꯗꯒꯤ ꯊꯣꯛꯈ꯭ꯔꯦ꯫ ꯁꯣꯝꯗ ꯗꯤꯡꯀꯨ ꯃꯥꯒꯤ ꯃꯤꯑꯣꯏꯁꯤꯡꯗꯨꯒ ꯕꯣꯆꯥꯍꯣꯏꯒꯤ ꯗꯨꯀꯥꯟꯗꯒꯤ ꯌꯨ ꯉꯥꯎꯕ ꯌꯥꯕ ꯉꯥꯎꯔꯒ ꯍꯦꯟꯖꯥꯒꯤ ꯃꯌꯨꯝꯗ ꯆꯪꯂꯛꯇꯨꯅ ꯈꯠꯅꯕ ꯍꯧꯔꯛꯏ꯫ ꯊꯦꯡꯖꯤꯜꯂꯛꯂꯕ ꯀꯥꯟꯗꯨꯗ ꯃꯄꯥꯟꯗ ꯅꯨꯄꯥ ꯈꯔ ꯀꯣꯏꯂꯥꯎ ꯂꯥꯎꯕꯗꯨ ꯇꯥꯕꯗ ꯊꯥꯁꯅꯥ ꯃꯊꯥ ꯁꯥꯅ ꯊꯣꯛꯂꯛꯏ꯫ ꯊꯣꯛꯅꯔꯤꯕ ꯏꯔꯥꯡꯁꯤꯗ ꯄꯃꯥꯍꯣꯏ ꯑꯣꯏꯔꯝꯒꯗꯕꯣꯏ ꯅꯤꯡꯉꯨꯕꯅꯦ, ꯗꯤꯡꯀꯨ ꯑꯣꯏꯔꯝꯕꯗꯨꯗ ꯁꯥꯎꯅ, "ꯅꯪ ꯁꯤꯗ ꯀꯔꯤ ꯇꯧꯕ ꯂꯥꯛꯏꯅꯣ?" ꯗꯤꯡꯀꯨ ꯃꯤ ꯎꯁꯤꯠꯇꯅ, "ꯅꯆꯥꯅꯨꯄꯤꯗꯣ ꯎꯃꯥꯏꯕꯤꯅ ꯆꯦꯟꯒꯦꯅ ꯂꯥꯛꯏꯅꯦ꯫ ꯀꯗꯥꯏ ꯂꯩꯈ꯭ꯔꯦ? ꯄꯨꯊꯣꯔꯛꯑꯣ ꯊꯨꯅ꯫ ꯉꯁꯤꯗꯤ ꯂꯦꯝꯅ ꯃꯃꯥꯗ ꯍꯥꯏꯔꯒ ꯄꯨꯖꯈ꯭ꯔꯒꯦ꯫" ꯊꯥꯁꯅꯥ ꯁꯥꯎꯅ ꯗꯤꯡꯀꯨꯕꯨ ꯆꯩꯔꯛꯏ꯫ "ꯅꯣꯏ ꯃꯌꯥꯝꯒꯤ ꯁꯥꯟꯅꯄꯣꯠ ꯁꯥꯟꯅꯐꯝꯂꯣ ꯑꯩꯈꯣꯏꯒꯤ ꯏꯃꯨꯡꯁꯤꯕꯣ? ꯂꯩꯀꯥꯏ ꯇꯥꯅꯕ ꯂꯥꯎꯗ꯭ꯔꯤꯉꯩꯗ ꯃꯐꯝꯁꯤꯗꯒꯤ ꯌꯥꯝ ꯊꯨꯅ ꯆꯠꯈ꯭ꯔꯣ, ꯅꯠꯇ꯭ꯔꯕꯗꯤ ꯁꯣꯏꯗꯅ ꯆꯣꯞꯅꯔꯅꯤ꯫" ꯑꯁꯤ ꯍꯥꯏꯔꯒ ꯂꯥꯎꯒꯦ ꯇꯧꯕꯒ ꯗꯤꯡꯀꯨꯅ ꯊꯥꯁꯅꯥꯒꯤ ꯃꯆꯤꯟꯗꯨ ꯃꯦꯜꯂꯒ, "ꯂꯥꯎꯒꯅꯨ꯫ ꯅꯪꯅ ꯅꯆꯥꯅꯨꯄꯤꯕꯨ ꯑꯇꯣꯞꯄ ꯅꯨꯄꯥ ꯑꯃꯗ ꯊꯥꯖꯈꯤꯕ ꯅꯠꯇ꯭ꯔꯣ? ꯑꯩꯕꯨꯅ ꯂꯩꯀꯥꯏ ꯃꯃꯥꯡꯗ ꯏꯀꯥꯏꯕ ꯄꯤꯔꯒ ꯑꯩꯕꯨ ꯆꯣꯞꯍꯟꯕꯅꯦ꯫ ꯑꯗꯨꯒꯤ ꯃꯍꯩ ꯂꯦꯝꯅ ꯇꯣꯛꯄ ꯌꯥꯕ꯭ꯔꯣ?" ꯑꯁꯤ ꯍꯥꯏꯔꯒ ꯏꯃꯨꯡꯗ ꯁꯣꯟꯅ ꯂꯩꯔꯤꯕ ꯍꯦꯟꯖꯥꯒꯤ ꯃꯄꯥꯗꯨ ꯆꯤꯡꯊꯣꯛꯇꯨꯅ ꯃꯄꯥꯟꯗ ꯄꯨꯊꯣꯔꯛꯏ꯫ "ꯍꯧꯖꯤꯛ ꯅꯪꯒꯤ ꯅꯨꯄꯥꯁꯦ ꯑꯩꯈꯣꯏꯅ ꯀꯩꯗꯧꯏ ꯌꯦꯡꯉꯣ꯫" ꯍꯦꯟꯖꯥꯒꯤ ꯃꯃꯥ ꯃꯄꯥ ꯑꯅꯤꯃꯛ ꯗꯤꯡꯀꯨꯍꯣꯏꯒꯤ ꯀꯥꯡꯕꯨꯗꯨꯅ ꯁꯥꯊꯤꯅ ꯐꯨꯕꯤꯔꯕ ꯃꯇꯨꯡ ꯊꯥꯁꯅꯥꯕꯨ ꯃꯊꯟꯇ ꯏꯟꯊꯣꯛꯇꯨꯅ ꯐꯥꯖꯤꯟꯗꯨꯅ ꯊꯝꯂꯝꯃꯤ꯫ ꯑꯗꯨꯒ ꯕꯣꯕꯣꯕꯨꯅ ꯃꯈꯧꯔꯤ ꯃꯦꯠꯇꯨꯅ ꯍꯥꯠꯇꯣꯛꯂꯝꯂꯦ꯫ ꯍꯦꯟꯖꯥꯒꯤ ꯃꯄꯥꯗꯨ ꯁꯣꯔ ꯂꯦꯞꯈꯤꯕꯗꯨ ꯎꯕꯗ ꯗꯤꯡꯀꯨ ꯄꯥꯈꯠꯅ ꯂꯥꯎꯔꯛꯏ꯫ "ꯁꯤꯔꯦ! ꯁꯤꯗꯤ ꯁꯣꯔ ꯍꯣꯟꯕ ꯂꯦꯞꯈ꯭ꯔꯦ꯫ ꯃꯌꯥꯝ ꯃꯐꯝꯁꯤ ꯊꯥꯗꯣꯛꯇꯨꯅ ꯌꯥꯝ ꯊꯨꯅ ꯆꯠꯍꯧꯔꯁꯦ, ꯅꯠꯇ꯭ꯔꯕꯗꯤ ꯑꯩꯈꯣꯏ ꯐꯤꯕꯝ ꯇꯥꯔꯔꯣꯏ꯫" ꯃꯌꯥꯝꯗꯨ ꯌꯥꯝ ꯄꯥꯈꯠꯅ ꯆꯦꯟꯈꯤꯕꯗꯨ ꯎꯕꯗ, ꯊꯥꯁꯅꯥ ꯆꯦꯟꯁꯤꯜꯂꯛꯄꯗ ꯃꯄꯨꯔꯣꯏꯕꯒꯤ ꯂꯩꯔꯝꯂꯤꯕ ꯐꯤꯕꯝꯗꯨ ꯎꯕꯗ ꯄꯥꯈꯠꯅ ꯀꯧꯗꯨꯅ ꯆꯦꯟꯁꯤꯜꯂꯛꯏ꯫ "ꯃꯣꯏ ꯕꯕꯥ, ꯀꯔꯤꯅꯣ ꯇꯧꯔꯤꯁꯤꯕꯣ? ꯁꯦ, ꯃꯤꯠ ꯄꯥꯡꯉꯣ꯫ ꯑꯩꯗꯤ ꯂꯣꯏꯔꯦꯗꯅ꯫ ꯂꯩꯀꯥꯏ ꯂꯩꯀꯥꯏ ꯃꯤ ꯍꯥꯠꯄ ꯂꯩꯔꯦ꯫ ꯍꯦꯟꯖꯥꯒꯤ ꯃꯄꯥꯕꯨ ꯍꯥꯠꯇꯣꯛꯇꯨꯅ ꯊꯝꯕꯤꯔꯝꯂꯦ꯫ ꯑꯩꯈꯣꯏꯒꯤ ꯃꯇꯦꯡ ꯑꯃꯨꯛꯇ ꯄꯥꯡꯕꯤꯌꯣ꯫ ꯄ꯭ꯔꯤꯇꯤ! ꯄ꯭ꯔꯤꯇꯤ!" ꯃꯈꯣꯜꯗꯨ ꯍꯧꯅ ꯀꯣꯏꯂꯥꯎ ꯂꯥꯎꯗꯨꯅ ꯗꯤꯡꯀꯨꯍꯣꯏꯕꯨ ꯐꯥꯅꯕ ꯍꯣꯠꯅꯖꯔꯛꯏ꯫ ꯑꯃꯨꯛꯁꯨ ꯃꯄꯨꯔꯣꯏꯕꯅ ꯇꯥꯗꯨꯅ ꯂꯩꯔꯤꯕ ꯐꯤꯕꯝꯗꯨ ꯎꯔꯒ ꯀꯞꯇꯨꯅ ꯆꯦꯟꯁꯤꯜꯂꯛꯇꯨꯅ ꯀꯣꯟꯁꯤꯟꯗꯨꯅ ꯀꯞꯈꯤ꯫